ꯃꯌꯥꯝ ꯄꯨꯝꯅꯃꯛꯄꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯑꯊꯧꯕ ꯃꯩꯇꯩ, ꯋꯥꯔꯤ ꯃꯃꯤꯡꯅ ꯊꯋꯥꯏ ꯄꯥꯟꯗꯕ ꯍꯛꯆꯥꯡ ꯑꯅꯤ꯫ ꯅꯤꯡꯊꯧ ꯄꯥꯟꯕ ꯂꯩꯕꯥꯛ ꯑꯃꯗꯅꯤ꯫ ꯂꯩꯕꯥꯛ ꯑꯗꯨꯒꯤ ꯃꯐꯝ ꯈꯨꯗꯤꯡꯃꯛꯇ ꯄꯥꯏꯕ ꯍꯩꯕ ꯃꯤ ꯈꯔ ꯊꯣꯛꯏ, ꯑꯗꯨꯒ ꯌꯨꯝꯗ ꯂꯩꯕ ꯁꯥ ꯁꯟ, ꯍꯨꯏ ꯌꯦꯟꯁꯤꯡ ꯐꯥꯔꯒ ꯄꯨꯈꯤ ꯍꯥꯏꯕ ꯇꯣꯉꯥ ꯑꯃ ꯁꯟꯗꯣꯔꯛꯏ꯫ ꯑꯗꯨꯒ ꯅꯤꯡꯊꯧꯒꯤ ꯁꯒꯣꯜ ꯄꯥꯎꯃꯤ ꯑꯃꯁꯨ ꯂꯩꯕꯥꯛ ꯁꯤꯟꯕ ꯊꯨꯡꯅ ꯂꯥꯎꯗꯨꯅ ꯆꯠꯂꯤ꯫ ꯇꯥꯎ ꯇꯥꯎ, ꯅꯤꯡꯊꯧꯒꯤ ꯌꯥꯊꯪꯅꯤ꯫ ꯂꯩꯕꯥꯛ ꯑꯁꯤꯒꯤ ꯃꯤꯑꯣꯏ ꯑꯃꯠꯇ ꯆꯤꯡ ꯄꯥꯠ ꯇꯨꯔꯦꯜ ꯑꯃꯠꯇꯗ ꯀꯥꯕ, ꯀꯨꯝꯕ, ꯆꯠꯄ ꯇꯧꯕ ꯌꯥꯔꯣꯏ꯫ ꯀꯔꯤꯒꯨꯝꯕ ꯍꯥꯏꯕ ꯏꯟꯗꯕ ꯃꯤꯑꯣꯏꯁꯤꯡ ꯑꯃꯗꯤ ꯂꯝꯍꯦꯟ ꯇꯨꯍꯦꯟꯕꯁꯤꯡꯅ ꯑꯁꯣꯛ ꯑꯄꯟ ꯑꯁꯤ ꯑꯅ ꯌꯥꯎꯔꯛꯄ ꯃꯇꯝꯗ ꯅꯤꯡꯊꯧꯗ ꯋꯥꯀꯠꯄ ꯂꯥꯛꯄ ꯌꯥꯔꯣꯏ꯫ ꯅꯁꯥ ꯅꯁꯥꯒꯤ ꯅꯔꯅꯥꯏ ꯑꯣꯏꯖꯒꯗꯕꯅꯤ꯫ ꯇꯥꯎ ꯇꯥꯎ꯫ ꯁꯒꯣꯜ ꯄꯥꯎꯃꯤꯗꯨ ꯂꯥꯎ ꯂꯥꯎꯗꯨꯅ ꯆꯠꯂꯤꯉꯩ ꯂꯩꯕꯥꯛ ꯑꯗꯨꯒꯤ ꯃꯐꯝ ꯑꯃꯗꯅꯤ ꯅꯥꯔꯛ ꯃꯣꯡꯁꯣꯡ ꯑꯃꯗ ꯊꯥꯡ ꯇꯦꯟ ꯄꯥꯏꯕ ꯃꯤꯑꯣꯏ ꯈꯔꯅ ꯅꯨꯄꯥ ꯑꯃ ꯃꯈꯣꯡ ꯃꯈꯨꯠ ꯄꯨꯜꯂꯒ ꯆꯩ ꯑꯃꯗ ꯂꯦꯡꯁꯤꯜꯂꯒ ꯌꯥꯜꯂꯒ ꯄꯨꯔꯛꯏ꯫ ꯃꯌꯥꯝ ꯃꯔꯛ ꯑꯗꯨꯗꯒꯤ ꯇꯨꯡꯗ ꯄꯤꯛꯇ꯭ꯔꯨ ꯄꯤꯛꯄ ꯅꯨꯄꯥ ꯑꯃꯁꯨ ꯉꯥꯡꯗꯨꯅ ꯆꯠꯂꯤ꯫ ꯑꯗꯨꯒ ꯐꯥꯔꯒ ꯄꯨꯔꯤꯕ ꯅꯨꯄꯥꯗꯨꯗ ꯄꯥꯟꯗꯤ ꯁꯨꯛꯄꯥꯟ ꯄꯥꯟꯗꯅ ꯈꯣꯡꯄꯥꯛꯅ ꯂꯥꯝꯃꯒꯁꯨ ꯑꯃꯨꯛ ꯀꯥꯎꯔꯤ꯫ ꯄꯥꯜꯍꯧꯗ꯭ꯔꯦ ꯑꯃꯨꯛꯁꯨ꯫ ꯑꯥꯏ, ꯃꯃꯤꯠꯀꯁꯦ ꯄꯥꯡꯊꯣꯛꯂꯒ ꯑꯩꯉꯣꯟꯗ ꯌꯦꯡꯉꯛꯏꯅꯦ꯫ ꯅꯪ ꯀꯤꯟꯁꯤꯅ ꯊꯤꯟꯖꯤꯜꯂꯧꯔꯥ? ꯌꯥꯝ ꯁꯥꯊꯤꯕꯅꯦ ꯑꯩꯁꯦ꯫ ꯇꯨ, ꯑꯥꯗ ꯂꯥꯎꯔꯤꯁꯦ ꯇꯥꯔꯦꯗꯅ꯫ ꯑꯗꯣ ꯍꯧꯖꯤꯛꯇꯤ ꯅꯪ ꯑꯩꯈꯣꯏꯅ ꯐꯥꯔꯕꯅꯤꯅ ꯆꯤꯡ ꯄꯥꯠ ꯇꯨꯔꯦꯜ ꯂꯣꯏꯅ ꯆꯠꯄ ꯀꯨꯝꯕ ꯌꯥꯔꯅꯤ꯫ ꯇꯨ, ꯍꯤꯗꯥꯛꯁꯤ ꯎꯔꯤꯗꯅ, ꯋꯥ ꯍꯦꯛ ꯉꯥꯡꯂꯛꯄꯒ ꯅꯅꯥꯇꯣꯟꯗꯨꯗ ꯋꯥꯟꯊꯅꯕꯒꯨꯝ ꯅꯝꯗꯣꯏꯅꯤ, ꯈꯪꯉꯨ ꯅꯪ꯫ ꯅꯁꯝ ꯑꯁꯥꯡꯕꯗꯣ ꯍꯣꯔꯦꯟ ꯁꯗꯟ ꯊꯥꯔꯒ ꯆꯕꯠ ꯆꯕꯠ ꯂꯥꯎꯅ ꯂꯣꯏ ꯀꯛꯊꯠꯀꯦ꯫ ꯁꯒꯥꯏ ꯁꯥꯔꯒ ꯄꯨꯔꯤꯕꯁꯤꯡ ꯑꯗꯨꯒꯤ ꯃꯔꯛꯇꯒꯤ ꯑꯂꯨ ꯀꯧꯕ ꯅꯨꯄꯥ ꯑꯃꯅ ꯄꯤꯛꯇ꯭ꯔꯨꯗ, ꯑꯣꯏ ꯄꯤꯛꯇ꯭ꯔꯨ, ꯈꯔ ꯂꯥꯞꯅ ꯆꯠꯂꯨ꯫ ꯈꯣꯡꯅ ꯑꯃꯨꯛ ꯅꯦꯠꯁꯤꯟꯅꯤ, ꯅꯠꯇ꯭ꯔꯒ ꯁꯒꯥꯏꯁꯤꯗ ꯇꯣꯡꯉꯨ꯫ ꯄꯤꯛꯇ꯭ꯔꯨꯅ, ꯑꯩ ꯄꯨꯒꯦ ꯊꯝꯃꯨꯅꯦ꯫ ꯀꯣꯝꯄꯥꯛ ꯀꯧꯕ ꯅꯨꯄꯥ ꯑꯃꯅ ꯄꯤꯛꯇ꯭ꯔꯨꯗ, ꯄꯤꯛꯇ꯭ꯔꯨ, ꯇꯨꯡꯗ ꯑꯗꯨꯝ ꯏꯟꯅꯔꯛꯑꯣ꯫ ꯈꯣꯡꯅ ꯑꯃꯨꯛ ꯀꯥꯎꯁꯤꯜꯂꯨꯗꯅ ꯅꯪꯉꯣꯟꯗ ꯑꯁꯣꯡꯕ ꯃꯔꯛꯁꯤꯗ ꯊꯤꯕꯁꯨ ꯐꯪꯉꯣꯏ꯫ ꯄꯤꯛꯇ꯭ꯔꯨꯗꯨ ꯁꯥꯎꯅꯤꯡꯃꯟꯗꯅ ꯃꯣꯏꯅ ꯐꯥꯔꯛꯂꯤꯕ ꯅꯨꯄꯥꯗꯨꯗ ꯂꯥꯝꯃꯒ ꯑꯃꯨꯛ ꯀꯥꯎꯏ꯫ ꯄꯤꯛꯇ꯭ꯔꯨꯗꯨ ꯄꯥꯜꯍꯧꯗꯗꯨꯅ ꯅꯥꯄꯤ ꯃꯔꯛꯇ ꯁꯜꯂꯒ ꯑꯃꯨꯛ ꯄꯥꯏꯁꯤꯟꯈꯤ꯫ ꯄꯤꯛꯇ꯭ꯔꯨꯗꯨ ꯄꯤꯛꯃꯟꯗꯅ ꯅꯥꯄꯤꯅ ꯍꯦꯟꯅ ꯋꯥꯡꯉꯤ꯫ ꯑꯣ, ꯍꯧꯖꯤꯛꯀꯤ ꯈꯨꯀꯥꯎꯗꯣ ꯃꯗꯨ ꯄꯥꯜꯂꯝꯃꯗꯤ ꯃꯥ ꯑꯗꯨꯝ ꯁꯤꯔꯦ ꯍꯥꯏꯔꯤ꯫ ꯄꯤꯛꯇ꯭ꯔꯨꯗꯨ ꯉꯥꯡꯗꯅ ꯃꯈꯣꯡꯗꯨꯗ ꯅꯣꯏꯔꯤꯉꯩ ꯃꯣꯡꯁꯣꯡ ꯃꯔꯛꯇ ꯃꯤ ꯑꯃ ꯄꯤꯛꯇ꯭ꯔꯨꯗ ꯌꯦꯡꯂꯝꯂꯒ ꯄꯥꯏꯕꯣꯏ ꯆꯣꯡꯕꯣꯏ ꯇꯧꯔꯒ ꯐꯥꯔꯒ ꯄꯨꯈꯤꯕ ꯃꯤꯑꯣꯏꯁꯤꯡ ꯑꯗꯨꯒꯤ ꯃꯇꯨꯡꯗ ꯏꯟꯅꯈꯤ꯫ ꯄꯤꯛꯇ꯭ꯔꯨꯗꯤ ꯃꯤꯗꯨ ꯎꯕꯗ ꯃꯁꯝ ꯃꯅꯥ ꯌꯨꯡꯈ꯭ꯔꯦ꯫ ꯃꯥꯅ ꯍꯧꯒꯠꯂꯛꯄꯗ ꯀꯅꯥꯝꯇꯁꯨ ꯂꯩꯔꯝꯗ꯭ꯔꯦ꯫ ꯄꯤꯛꯇ꯭ꯔꯨꯗꯨ ꯂꯥꯎꯔꯒ ꯆꯦꯟꯈꯤ꯫ ꯑꯂꯨꯒ ꯀꯣꯝꯄꯥꯛꯀꯗꯨ ꯃꯣꯏꯅ ꯐꯥꯔꯛꯄ ꯅꯨꯄꯥꯗꯨ ꯊꯝꯂꯒ ꯄꯣꯊꯥꯔꯤ꯫ ꯈꯣꯏꯗꯨꯝꯗꯤ ꯂꯦꯞꯄꯒ ꯍꯀꯥꯝ ꯆꯜꯂꯤ꯫ ꯑꯂꯨꯅ ꯈꯣꯏꯗꯨꯝꯗ, ꯈꯣꯏꯗꯨꯝ, ꯈꯥꯎꯗ ꯌꯥꯎꯕ ꯑꯂꯨꯗꯣ ꯂꯧꯒꯦ, ꯃꯩ ꯊꯥꯅꯕ ꯁꯤꯡ ꯑꯀꯪꯕ ꯈꯔ ꯄꯨꯔꯛꯑꯣ꯫ ꯈꯣꯏꯗꯨꯝꯅ ꯑꯂꯨꯗ ꯌꯦꯡꯂꯒ, ꯑꯩ ꯑꯂꯨꯒ ꯆꯥꯅꯤꯡꯗ꯭ꯔꯦꯗ꯫ ꯀꯔꯤꯒꯤ ꯆꯥꯅꯤꯡꯗ꯭ꯔꯤꯕ? ꯄꯨꯛꯁꯤ ꯍꯥꯡꯉꯗꯤ ꯆꯥꯎ ꯁꯥꯡꯈ꯭ꯔꯕ ꯃꯤꯁꯦ ꯀꯨꯏꯅ ꯄꯨꯕ ꯉꯝꯃꯣꯏꯅꯦ꯫ ꯅꯪꯕꯨ ꯅꯤꯡꯊꯧꯒꯤ ꯃꯅꯥꯛꯇ ꯆꯠꯅꯤꯡꯗ꯭ꯔꯣ? ꯅꯤꯡꯊꯧ ꯀꯣꯅꯨꯡ ꯀꯥꯏꯗꯣ ꯎꯅꯤꯡꯗ꯭ꯔꯣ? ꯈꯣꯏꯗꯨꯝꯗꯨ ꯑꯂꯨꯗ ꯃꯨꯟꯅ ꯌꯦꯡꯂꯒ, ꯆꯠꯅꯤꯡꯉꯤ꯫ ꯑꯩ ꯁꯤꯡ ꯊꯤꯔꯛꯀꯦ ꯑꯂꯨ꯫ ꯑꯗꯨꯅꯦ, ꯈꯣꯏꯗꯨꯝꯗꯤ ꯀꯣꯅꯨꯡꯗ ꯅꯃꯥ ꯄꯣꯛꯈꯩ ꯆꯠꯂꯝꯈꯤꯔꯣꯏ꯫ ꯀꯣꯝꯄꯥꯛ, ꯀꯣꯝꯄꯥꯛꯅ, ꯀꯔꯤꯅꯣ ꯑꯂꯨ? ꯅꯪꯅ ꯄꯣꯔꯤꯕ ꯈꯥꯎꯗꯨꯗ ꯀꯣꯝꯄꯥꯛ ꯌꯥꯎꯕꯅꯤ, ꯑꯗꯨ ꯄꯤꯔꯣ꯫ ꯀꯣꯝꯄꯥꯛꯇꯨ ꯁꯥꯎꯅꯤꯡꯕꯅ ꯂꯣꯏꯔꯦ꯫ ꯀꯣꯝꯄꯥꯛꯅ ꯈꯣꯏꯗꯨꯝꯗ, ꯈꯣꯏꯗꯨꯝ, ꯅꯪꯕꯨ ꯁꯤꯡ ꯊꯤꯗ꯭ꯔꯤꯕꯣ? ꯑꯂꯨ ꯂꯧꯒꯦꯅꯦ, ꯁꯤꯡꯗꯣ ꯁꯠ ꯄꯨꯔꯛꯑꯣ꯫ ꯈꯣꯏꯗꯨꯝꯅ ꯑꯂꯨꯒ ꯀꯣꯝꯄꯥꯛꯀꯗ, ꯍꯣꯏ, ꯍꯣꯔꯦꯟ ꯑꯂꯨꯁꯦ ꯀꯣꯝꯄꯥꯛꯇ ꯃꯦꯠꯁꯤꯀꯣ꯫ ꯑꯂꯨꯒ ꯀꯣꯝꯄꯥꯛꯀ ꯇꯨꯃꯤꯟꯅ ꯂꯩ꯫ ꯈꯣꯏꯗꯨꯝꯅ ꯑꯂꯨꯗꯨ ꯃꯩꯗ ꯐꯨꯝꯂꯒ ꯃꯌꯥꯝ ꯄꯨꯟꯅ ꯂꯧꯔꯒ ꯆꯥꯔꯤ꯫ ꯃꯣꯏ ꯑꯍꯨꯝꯗꯨ ꯃꯩꯗꯨꯗ ꯀꯣꯏꯅ ꯐꯝꯂꯒ ꯋꯥꯔꯤ ꯁꯥꯟꯅꯔꯤꯉꯩ ꯄꯤꯛꯇ꯭ꯔꯨꯗꯨ ꯀꯞꯄꯒ ꯆꯦꯜꯂꯛꯏ꯫ ꯄꯤꯛꯇ꯭ꯔꯨꯅ, ꯃꯐꯝꯁꯤꯗꯒꯤ ꯆꯠꯂꯁꯤ, ꯑꯩꯈꯣꯏ ꯆꯠꯂꯁꯤ꯫ ꯃꯣꯡꯁꯣꯡ ꯑꯗꯨꯗ ꯕꯨꯠ ꯄ꯭ꯔꯦꯛꯀꯤ ꯈꯣꯟꯖꯦꯜ ꯃꯥꯟꯕ ꯃꯈꯣꯜ ꯈꯔ ꯂꯥꯞꯅ ꯇꯥꯔꯛꯏ꯫ ꯄꯤꯛꯇ꯭ꯔꯨꯅ ꯉꯁꯥꯏ ꯎꯈ꯭ꯔꯤꯕꯗꯨ ꯑꯇꯣꯞꯄ ꯃꯤꯅꯤ, ꯑꯗꯨꯒ ꯍꯧꯖꯤꯛ ꯇꯥꯔꯤꯕ ꯈꯣꯟꯖꯦꯜ ꯑꯁꯤꯅ ꯕꯨꯠꯀꯤꯅꯤ꯫ ꯃꯣꯏ ꯃꯔꯤꯗꯨ ꯃꯃꯤꯠ ꯃꯅꯥ ꯆꯞ ꯌꯨꯡꯉꯤ꯫ ꯃꯣꯏꯅ ꯐꯥꯔꯛꯄ ꯅꯨꯄꯥꯗꯨꯁꯨ ꯋꯥ ꯉꯥꯡꯂꯛꯏ꯫ ꯑꯄꯪꯕ ꯃꯔꯤ, ꯏꯁꯤꯡ ꯄꯤꯔꯛꯑꯣ꯫ ꯑꯂꯨꯅ ꯌꯥꯝ ꯀꯤꯅ, ꯑꯩꯈꯣꯏꯗꯤ ꯅꯉꯣꯟꯗ
ꯀꯩꯒꯤ ꯏꯁꯤꯡ ꯄꯤꯗꯣꯏꯕ? ꯇꯥꯔꯤꯕ ꯈꯣꯟꯖꯦꯜꯁꯤꯡꯁꯦ ꯕꯨꯠ ꯕ꯭ꯔꯦꯛꯀꯤ ꯊꯋꯥꯏ ꯉꯥꯛꯇꯅꯤ, ꯑꯗꯨꯒ ꯅꯣꯏꯅ ꯑꯩꯉꯣꯟꯗ ꯋꯥꯟꯊꯅꯕ ꯊꯥꯔꯤꯕ ꯍꯤꯗꯥꯛꯁꯦ ꯏꯁꯤꯡ ꯊꯛꯂꯒ ꯐꯕꯅꯤ, ꯏꯁꯤꯡ ꯊꯨꯅ ꯄꯤꯔꯛꯑꯣ꯫ ꯅꯨꯄꯥꯗꯨꯅ ꯋꯥ ꯉꯥꯡꯂꯤꯉꯩ ꯄꯤꯛꯇ꯭ꯔꯨꯅ ꯑꯍꯩꯄ ꯁꯥꯗꯅ ꯅꯨꯄꯥꯗꯨꯗ ꯋꯥꯟꯊꯅꯕ ꯍꯤꯗꯥꯛꯇꯨ ꯃꯅꯥꯇꯣꯟꯅ ꯒꯤꯠ ꯂꯥꯎꯅ ꯑꯃꯨꯛ ꯅꯝꯁꯤꯜꯂꯨꯏ꯫ ꯅꯨꯄꯥꯗꯣ ꯇꯨꯃꯤꯟ ꯂꯩꯈ꯭ꯔꯦ, ꯃꯣꯏ ꯃꯔꯤꯗꯨ ꯀꯤꯕꯅ ꯂꯣꯏꯔꯝꯃꯤ꯫ ꯈꯣꯏꯗꯨꯝꯅ ꯄꯦꯔꯤ ꯄꯦꯔꯤ, ꯄꯤꯛꯇ꯭ꯔꯨ, ꯅꯪꯁꯨ ꯅꯨꯄꯥꯁꯤꯅ ꯀꯔꯤꯅꯣ ꯍꯥꯏꯔꯝꯗꯥꯏꯁꯤꯗ ꯍꯤꯗꯥꯛꯇꯨ ꯍꯦꯛꯇ ꯅꯝꯁꯤꯜꯂꯤ꯫ ꯑꯩꯅ ꯐꯥꯕ ꯆꯠꯂꯣꯏꯁꯦ ꯍꯥꯏꯗ꯭ꯔꯣ? ꯑꯩꯈꯣꯏꯅꯁꯨ ꯅꯨꯄꯥꯁꯦ ꯐꯥꯅꯕ ꯇꯥꯅꯕ, ꯑꯗꯨꯒ ꯚꯨꯠꯅꯁꯨ ꯑꯃꯨꯛ ꯑꯩꯈꯣꯏ ꯑꯃꯨꯛ ꯇꯥꯟꯅꯔꯝꯕ꯫ ꯀꯣꯝꯄꯥꯛꯅ, ꯀꯩꯅꯣ ꯚꯨꯠꯁꯨ ꯌꯦꯟ ꯉꯥꯅꯨ ꯂꯣꯏꯕ꯭ꯔꯣ ꯍꯥꯏꯁꯦ? ꯃꯣꯏꯅ ꯅꯨꯄꯥꯁꯦ ꯐꯥꯗꯣꯏ ꯂꯥꯛꯏꯁꯦ ꯚꯨꯠꯀꯤ ꯌꯦꯟ ꯉꯥꯅꯨ ꯍꯨꯔꯥꯜꯂꯨꯔꯖꯥꯠꯂꯣ? ꯑꯂꯨꯅ, ꯑꯩꯈꯣꯏ ꯁꯤꯟꯐꯝ ꯂꯩꯔꯣꯏ, ꯑꯗꯨꯅ ꯂꯩꯕꯥꯛꯁꯤꯡꯁꯦ ꯈꯣꯠꯇꯣꯛꯂꯒ ꯑꯩꯈꯣꯏ ꯂꯣꯠꯍꯧꯔꯁꯤ꯫ ꯃꯣꯏ ꯃꯔꯤꯗꯨ ꯂꯩꯕꯥꯛ ꯃꯅꯨꯡꯗ ꯂꯣꯠꯅꯕ ꯇꯧꯔꯤ, ꯑꯗꯨꯒ ꯃꯉꯛꯁꯤꯡꯗꯨ ꯊꯥꯡꯒꯠꯂꯒ ꯅꯨꯄꯥꯗꯨꯗ ꯑꯃꯨꯛ ꯌꯦꯡꯉꯤ꯫ ꯄꯤꯛꯇ꯭ꯔꯨꯅ ꯅꯨꯄꯥꯗꯨꯗ ꯀꯤꯔꯤꯕ ꯑꯆꯧꯕ ꯊꯧꯔꯤꯁꯤꯡꯗꯨ ꯂꯧꯊꯣꯛꯄꯤꯔꯝꯂꯒ ꯂꯩꯕꯥꯛ ꯃꯅꯨꯡꯗ ꯎꯆꯤꯗꯧꯅ ꯅꯤꯡꯒꯥꯏꯔꯒ ꯂꯣꯠꯂꯤ꯫ ꯃꯃꯥꯏꯁꯤꯡꯗꯨ ꯈꯛꯇꯅꯤ ꯂꯩꯕꯥꯛꯇ ꯐꯨꯝꯗ꯭ꯔꯤꯕ꯫ ꯑꯂꯨꯅ ꯌꯥꯝ ꯇꯞꯅ, ꯄꯤꯛꯇ꯭ꯔꯨ, ꯚꯨꯠ ꯃꯈꯣꯜ ꯇꯥꯗ꯭ꯔꯦ, ꯅꯨꯄꯥꯁꯦ ꯑꯃꯨꯛ ꯐꯥꯔꯁꯤ꯫ ꯄꯤꯛꯇ꯭ꯔꯨꯅ, ꯑꯧ, ꯅꯪ ꯊꯣꯛꯑꯒ ꯐꯥꯔꯣ, ꯑꯩꯗꯤ ꯇꯜꯂꯤ꯫ ꯀꯣꯝꯄꯥꯛꯅ, ꯈꯣꯏꯗꯨꯝ, ꯅꯪ ꯑꯂꯨ ꯀꯌꯥ ꯐꯨꯝꯂꯝꯒꯦ? ꯑꯂꯨ ꯀꯥꯕ ꯃꯅꯝ ꯅꯝꯃꯤ꯫ ꯈꯣꯏꯗꯨꯝꯅ, ꯀꯥꯕ ꯅꯠꯇꯤꯌꯦ, ꯑꯩꯅ ꯎꯝꯁꯥꯏ ꯁꯥꯏꯕꯩ ꯃꯅꯝꯅꯤ꯫ ꯚꯨꯠꯀꯤ ꯊꯋꯥꯏꯁꯤꯡꯗꯨ ꯉꯨꯔꯨꯡ ꯉꯪꯂꯒ ꯃꯣꯏꯅ ꯂꯩꯔꯤꯕ ꯃꯐꯝ ꯑꯗꯨꯗ ꯄꯥꯏꯁꯤꯜꯂꯛꯏ꯫ ꯊꯋꯥꯏꯁꯤꯡꯗꯨ ꯅꯨꯄꯥꯗꯨꯗ ꯌꯦꯡꯂꯒ, ꯅꯪꯗꯤ ꯊꯋꯥꯏ ꯌꯥꯎꯗ꯭ꯔꯕꯅꯤꯅ ꯁꯤꯕ ꯅꯥꯏꯗ꯭ꯔꯦꯗꯣ ꯃꯤꯑꯣꯏꯕ꯫ ꯁꯤꯕ ꯅꯥꯏꯗ꯭ꯔꯕ ꯍꯛꯆꯥꯡꯗꯣ ꯑꯩꯈꯣꯏꯅ ꯑꯃꯨꯛ ꯁꯤꯖꯤꯟꯅꯕ ꯇꯥꯔꯦꯗꯣ꯫ ꯊꯋꯥꯏꯁꯤꯡꯗꯨ ꯅꯨꯄꯥꯗꯨꯒꯤ ꯃꯅꯥꯛꯇ ꯍꯨꯞꯇꯅ ꯄꯥꯏꯁꯤꯜꯂꯛꯏ꯫ ꯃꯣꯏ ꯃꯔꯤꯗꯤ ꯀꯤꯕꯅ ꯂꯣꯏꯔꯦ꯫ ꯄꯤꯛꯇ꯭ꯔꯨꯗꯤ ꯃꯅꯥꯇꯣꯟꯗ ꯀꯛꯆꯦꯡ ꯆꯪꯕꯒꯤ ꯍꯛꯊꯤ ꯈꯟꯅꯤꯡꯕꯅꯁꯨ ꯂꯣꯏꯔꯝꯃꯤ꯫ ꯄꯤꯛꯇ꯭ꯔꯨꯅ ꯈꯣꯏꯗꯨꯝꯗ ꯌꯥꯝ ꯇꯞꯅ, ꯈꯣꯏꯗꯨꯝ, ꯑꯣꯏ, ꯀꯛꯆꯦꯡꯁꯤ ꯑꯝꯇ ꯂꯧꯊꯣꯛꯄꯤꯌꯣ꯫ ꯈꯣꯏꯗꯨꯝꯅ ꯌꯥꯝ ꯇꯞꯅ, ꯑꯩꯒꯤꯁꯤ ꯍꯥꯟꯅ ꯑꯝꯇ ꯂꯧꯊꯣꯛꯑꯣ꯫ ꯏꯁ, ꯅꯪꯗꯤ ꯀꯛꯆꯦꯡ ꯀꯥꯁꯨ ꯀꯥꯗꯅ꯫ ꯄꯤꯛꯇ꯭ꯔꯨ, ꯀꯛꯆꯦꯡꯗꯤ ꯅꯥꯇꯣꯟ ꯃꯅꯨꯡꯗ ꯉꯁꯥꯏꯅ ꯆꯪꯈ꯭ꯔꯦ꯫ ꯀꯣꯝꯄꯥꯛꯅ ꯇꯞꯅ, ꯅꯣꯏ ꯑꯅꯤ ꯐꯝꯃꯒ ꯐꯖꯅ ꯂꯧꯊꯣꯛꯃꯤꯟꯅꯔꯣꯗꯅ, ꯃꯣꯏ ꯑꯇꯩꯁꯨ ꯁꯤꯂꯣꯏ ꯂꯩꯔꯦ꯫ ꯄꯤꯛꯇ꯭ꯔꯨꯅ, ꯑꯗꯨꯅ ꯐꯗꯧ ꯃꯥꯜꯂꯦ, ꯑꯩ ꯍꯧꯒꯠꯂꯒꯦ꯫ ꯑꯂꯨꯅ, ꯍꯧꯒꯠꯂꯣ, ꯑꯗꯨ ꯄꯤꯛꯇ꯭ꯔꯨ, ꯅꯪ ꯁꯤꯔꯝꯗꯥꯏꯗꯣ ꯇꯨꯃꯤꯟꯅ ꯑꯗꯨꯝ ꯁꯤꯌꯨꯀꯣ, ꯑꯩꯈꯣꯏ ꯑꯍꯨꯝꯗ ꯑꯃꯨꯛ ꯀꯧꯔꯛꯀꯅꯨꯀꯣ꯫ ꯃꯣꯏ ꯃꯔꯤꯅ ꯃꯨꯔꯨꯝ ꯁꯣꯟꯅꯕꯗꯨ ꯊꯋꯥꯏ ꯑꯃꯅ ꯄꯥꯏꯅ ꯇꯥꯕꯒꯨꯝ ꯇꯧꯏ꯫ ꯊꯋꯥꯏ ꯑꯃ ꯃꯣꯏ ꯃꯔꯤꯅ ꯂꯣꯠꯂꯤꯕ ꯂꯩꯕꯥꯛ ꯃꯔꯛꯇꯨꯗ ꯇꯞꯅ ꯄꯥꯏꯁꯤꯜꯂꯛꯏ꯫ ꯈꯣꯏꯗꯨꯝꯅ ꯊꯋꯥꯏꯗꯨꯗ ꯌꯦꯡꯂꯒ, ꯄꯤꯛꯇ꯭ꯔꯨ, ꯇꯨ, ꯚꯨꯠ ꯑꯃ ꯄꯥꯏꯁꯤꯜꯂꯛꯏ, ꯃꯈꯣꯡꯁꯨ ꯌꯥꯎꯗꯦ, ꯃꯩꯈꯨꯗꯧꯅ ꯇꯧꯔꯒ ꯌꯦꯡꯉꯨ ꯇꯨ꯫ ꯄꯤꯛꯇ꯭ꯔꯨꯅ, ꯑꯧ, ꯃꯁꯛꯁꯤꯁꯨ ꯃꯃꯤ ꯁꯥꯃꯤ ꯑꯣꯏꯅ ꯇꯧꯏ, ꯅꯨꯄꯤꯁꯨ ꯌꯥꯎꯏ, ꯃꯁꯝꯁꯦ ꯐꯔ ꯍꯥꯏꯔꯤꯗꯣ, ꯃꯈꯨꯠꯁꯦ ꯂꯦꯡꯕꯒ ꯃꯩꯈꯨꯗꯧꯅ ꯇꯧꯏ, ꯌꯥꯝ ꯐꯖꯩ꯫ ꯊꯋꯥꯏ ꯑꯃꯁꯨ ꯃꯣꯏ ꯑꯅꯤꯅ ꯋꯥꯔꯤ ꯁꯥꯔꯤꯕꯗꯨ ꯇꯥꯕꯗꯒꯤ ꯇꯞꯅ ꯄꯥꯏꯊꯣꯔꯛꯏ꯫ ꯑꯗꯨꯒ ꯊꯋꯥꯏ ꯈꯔꯅ ꯅꯨꯄꯥꯗꯨꯒꯤ ꯍꯛꯆꯥꯡꯗꯨꯗ ꯆꯪꯒꯗꯣꯏꯒꯤ ꯇꯧꯔꯤꯉꯩ ꯅꯨꯄꯥ ꯑꯃ ꯑꯔꯥꯞꯄꯗꯒꯤ ꯌꯥꯝ ꯋꯥꯡꯅ ꯌꯥꯡꯅ ꯆꯣꯡꯁꯤꯜꯂꯛꯏ꯫ ꯑꯗꯨꯒ ꯈꯨꯎ ꯅꯥꯝꯃꯅ ꯉꯥꯛꯂꯒ ꯃꯈꯨꯠ ꯑꯅꯤꯅ ꯅꯝꯂꯒ ꯗꯨꯞ ꯂꯥꯎꯅ ꯊꯋꯥꯏ ꯃꯔꯛꯇꯨꯗ ꯇꯥꯁꯤꯜꯂꯛꯏ꯫ ꯃꯈꯨꯠꯇꯁꯨ ꯏꯁꯤꯡ ꯍꯥꯞꯄ ꯎꯇꯣꯡ ꯑꯃ ꯄꯥꯏꯔꯛꯂꯤ꯫ ꯊꯋꯥꯏꯁꯤꯡꯗꯨ ꯎꯔꯨ ꯂꯩꯔꯒ ꯄꯥꯏꯊꯣꯛꯅꯩ꯫ ꯅꯨꯄꯥꯗꯨꯅ ꯋꯥꯟꯊꯔꯤꯕ ꯅꯨꯄꯥꯗꯨꯗ ꯀꯧꯏ, ꯑꯇꯣꯝ ꯂꯥꯡꯅ, ꯇꯦꯟꯁꯣꯡ, ꯇꯦꯟꯁꯣꯡ, ꯍꯧꯒꯠꯂꯣ꯫ ꯇꯦꯟꯁꯣꯡꯗꯨ ꯃꯃꯤꯠ ꯄꯥꯡꯉꯤ꯫ ꯇꯦꯟꯁꯣꯡꯅ, ꯑꯇꯣꯝꯂꯥꯡ, ꯏꯁꯤꯡ ꯊꯛꯀꯦ꯫ ꯑꯇꯣꯝꯂꯥꯡꯅ ꯇꯦꯟꯁꯣꯡꯗ ꯏꯁꯤꯡ ꯁꯠ ꯂꯥꯎꯅ ꯄꯤꯊꯛꯏ, ꯑꯗꯨꯒ ꯇꯥꯏꯔꯦꯜ ꯄꯨꯡꯐꯩ ꯃꯅꯥ ꯑꯃ ꯁꯠꯇꯣꯛꯂꯒ ꯊꯋꯥꯏꯁꯤꯡ ꯑꯗꯨꯗ ꯐꯔ ꯍꯥꯏ꯫ ꯑꯇꯣꯝꯂꯥꯡꯅ, ꯅꯣꯏꯗꯤ ꯇꯥꯏꯔꯦꯜ ꯄꯨꯡꯐꯩ ꯃꯅꯥꯁꯦ ꯌꯥꯝ ꯀꯤꯔꯕꯣꯏꯔꯦ ꯊꯋꯥꯏꯁꯦ? ꯇꯥꯏꯔꯦꯜ ꯃꯅꯥꯁꯤꯅ ꯀꯟꯈꯤꯕ ꯊꯋꯥꯏꯗꯨꯃꯗꯤ ꯃꯩ ꯍꯧꯔꯒ ꯁꯥꯛꯏ ꯍꯥꯏꯕ ꯈꯪꯉꯤꯀꯣ ꯅꯣꯏ? ꯊꯋꯥꯏꯁꯤꯡꯗꯨ ꯀꯣꯏꯄꯥꯏ ꯄꯥꯏꯔꯒ ꯑꯇꯣꯝꯂꯥꯡꯒ ꯇꯦꯟꯁꯣꯡꯒꯗ ꯈꯨꯗꯣꯝꯕꯤ ꯊꯤꯟꯗꯨꯅ ꯀꯣꯏꯂꯥꯎ ꯂꯥꯎꯔꯤ꯫ ꯇꯦꯟꯁꯣꯡꯁꯨ ꯋꯥꯈꯜ ꯇꯥꯔꯛꯂꯦ꯫ ꯇꯦꯟꯁꯣꯡꯅ ꯑꯇꯣꯝꯂꯥꯡꯗ, ꯃꯣꯏ ꯃꯔꯤꯗꯨꯗꯤ? ꯑꯇꯣꯝꯂꯥꯡꯅ ꯇꯦꯟꯁꯣꯡꯗ, ꯃꯣꯏ ꯃꯔꯤ ꯍꯥꯏꯗꯤ ꯀꯅꯥꯅꯣ? ꯁꯣꯝꯗꯅ ꯑꯂꯨ ꯇꯨꯃꯤꯟꯅ, ꯃꯣꯏ ꯑꯅꯤꯁꯦ ꯐꯥꯏꯕꯣꯛ ꯑꯣꯏꯔ ꯃꯥꯜꯂꯤ, ꯌꯥꯝꯃꯅꯤ,
Amana masam ngangbay wani. Kompak na. Aw, kona pairaga lakpasina masamui. Aduga aikoina phara thamba asonbasina masam ngangi. Ado chapti mane ko. Thawai singdu moi mari do oina loina yengthorai. Tanjadu da atom langa tensonga do khangsong songlaga paithoki. Thawai singdusu moi anida amuk yenglaga kana launarei. Thawai amana yamkiba khonjel da hairei. Thawai mirelsa munna taw. Taibang miyoy basing hatlaga makhoi yaksang sing aduda changlaga landarasi. Thawai amana adu yaroi. Taibang mi yaksang na sangkrabadi amuk tholakpa yaroi. Aduga taibang mi asonbada sangbasu yaroi. Aikhoi thawai sisu songadoribani. Mapangal yamna kanba tu ada ani sengkrisi. Makhoi ani sini pamlisi. Thawai amana mayam maraktagi khara wangna paikhalai aduga hairei. Taibang pau se lairiba miyoy bai basingse loina hatlaga makhoi yaksang singdu sanglaga taibang thawai haiba taibang palama semgadoribani. Siba nairoidaba aikhoi gi thawai singsina taibang miyoy bagi yaksang singse sijinnaraga makhoi gumni hingadoribani. Thawai amana amuk adubu luribadi aikhoi na phaba ngamjriba tensong hairiba taibang miyoy basini. Moi maridu thawai singduna sanaribu wari singdu tabada humangna loiri. Humang singduna lebak singdu lekhom oli. Moi marisu lekhom gi lekhom ngakta ngairi. Ayukni moi maridu musuk mukai ningthau konungi thongalda chap yungna leplaga lei. Wasu amata ngangdi aduga ningthau gi thongakpa ani amasu thongsanglaga phamli. Thongakpa ani ru leirabadi ningthau unaba kanamta sangnade maramdi karan yamna tabagi. Konungda sangge hairabadi thongakpa ani dugi mamangda kumhai ama tawramdaba sungya yade. Thongakpa ani dusu moi marida ngasaidagi yenglaga phamli. Thongakpa amana sauna. Hai, noibu kana no ne? Namai nami singdusu amata udrine. Kadaya tasilure ha? Lekhongi lekhong makta. Alu na kumi. Mana khoido. Mana picture. Mana kompak. Aduga ina alu. Thongakpa amana. Hai, karino. Ok marakta laiminarubra ha? Khoidumna. Nate. Noi but ki thawai uzarabo. Ha. Wari libiuraba. Noi kini libidabai waningo. Mamit ani duga manaton nga mayagada. Adu tangni but oirisi. Masa tayri may khungakta ni. Thongakpa duna. Tumilayo he. Angang masada ligada warisi ay ko daliridana. Kari marunggino. Noi sida laisi ha. Pictruna. Noi adu ngasay na highway adra ha. Ngasay na hangmay adra ba. Noi ay si kanano kangbra ha. Paiba nga mami pariba. Nupado ay nine. Ningthogda. Ay ko'y lain na haruso. Jango. Thongakpa nido yengnay. Aduga mitsi kanay. Oh. Adu ngasay na hana highway adra ha. Noi maridi wamda ngangda na chap yung na lepaga adum leire. Adudi kanano karino hangbatabani. Aluna. Is. Ay ko'y kayang kuy na lepada na. Lepidudi. Numithok dringay tagi lepado na. Husik pabu lepido ni. Tu. Ada kongbala malayrise. Asida iruzaraga konungda sangbayani. Aluna. Aydi lekhongba dum sangani. Natradi ay ko'y na tamgadari pause. Ningthong na thazaroy. Thongakpa amana. Pare dudi. Noi na haibado ay ko'y yarake. Ado ay ko'y na haibasu noi yapa taba. Khoidumdi ningthau konung asi mapunsigi ahanma sangba oigadoini. Aduna haraubuna suloirami khoidumna. Yabigene hairaune. Lingi jagoi saw. Aduga konung manungda sango. Kamay saduno haise. Tu sumaina. Lebakta tiagane. Sila sadoiba. Kangani ko. Oho adudi tirai ka sado. Moya humdudi khoidumda yengdaga tumina leplaga lei. Khoidumdi lebakta onba hawkre aduga thekpa hawkre. Thongakpa ani dusu thongjaudu tapna hangdoi. Khoidumsu phul maraktuda theklaga konung manungda sangi. Moya humsu tumina dum inai. Aluna yam tanna. Aina haidra wamta ngangunona.
Khoidum, nang hawgalo. Picture su ni jagoi salo. Kompak na. Alu. Sigi thongak pani sin natro. Ningthau Maharani gi mamangda ibani yong saraga jagoi san bada. Adugi picture na yong senaba mi san bada. Alu na peri peri. Hoi, mane. Adugi wari do. Aidi kautok kinaba kanu honari. Khoidum du ningthau konong du ubada puk hagwalai. Ai. Aroi bini side. Yum matondaga ai sonaga theline. O yum mamangdaga thakpak asu wani ga su theli. Moi mari du ningthau gi manakta sangi. Ningthau di kana tumli moi mari du ningthau gi phamangda leplega ningthau da kawi ningthau tade. Ningthau gi phamang du moi mari dagi kintharak balebak akang masing duna pumsai saire. Aluna makoi sina mana ani se loi me singkramale ni. Maya se chap sairaga mabuk si sunali. Iningthau hoi ningthau. Ningthau du mamit pangthorakpaga moi mari du ubada swai lawi. Is kana no ni noiba. Kompak na haifet ka noklaga. Iningthau aikhoi sathiba singduni. Sathiba haidi iningthau nai khoibu sathiba malena sathiba humaina kaubibaduni. Adubu noidi mi mari suri dudi. Upulgi mi mas yawraine noigi marakta. Khoidumdu ningthau da haifet ka yenglaga noi aduga alugi lengzum da konsilli ningthauna. Hai upulgi mi nang lenglagano. Upul ngakta ngaire ne. As. Aludu khoidum da yenglaga tumina muklay ningthauna. Noina lakni se. Pau madi purak lamgani. Nungai ba paura natraga. Nungai taba paura ha. Kompak na. Iningthau. Pau se. Ahubadadi yamna nungai rami. Aduga loiramdai di yam nungai rodo pau ni iningthau. Tamu tasi. Aluna. Iningthau. Yen huran manupado. Nongmok jingdogi laisang mamangda khongbai salaga phama leirami. Aikhoi marina magi manakta sanglaga iningthau na pirakpa hidak to manatonda git launa namsillaga pharaga purakpada but khara thengnadana but singduga aikhoi mariga thangyanari nupado tanthoklaga senkre. Ningthau du noklaga kari haiba but ka thangyanai haiba. Yare to nangi wari do to ko. Ningthau di alugi wari do tabadagi nokning mandana pangnokta noi. Picture na aluda khana yenglai ningthau na. Ai wari maligi noi mari munna taw. Noi na phariba nupado gi maming Tensong kawbani. Aduga nupado taibang miyoy bu oirabasu thawai pandabani. Tensong na lining lingay mikupta noi marina magi manakta lakpado ma khanglibani. Adubu mana lining lingay da magi haksangdo masi lengloi. Tensong gi matik mayay se kaya muk yamna kanga haibase ma siba naidi maramdi magi haksangda thawai yaudabani na. Adubu thamoy di pali ko China su phawdi mapangaw su yamna kali aduga aranba tawbasu yadi. Nongpok lai na saba taibang miyoy bani mana ninglibado nongpok lai ni. Noi marina thengnaragliba butman mathawai singdo khutna sokpa thengba yaba nate ko. Noi na sa singdo mai haudana loina sakadori bani. Alu na ningthauda. Iningthau karino hayu tasi. Iningthau gi wari sina aikhoisu wakal loina tare. Butman mathawai singna malem taibang panse khudum sananaba lalong silakpa. Adudagi nongpok laina mabu malem na thabirakpa natra. Khoidum nakut lawtho yam lumi. Khoidum du aluda haipet ka yengi aduga aluda noklaga kinnaga tapna sui. Khoidum na aluda kinna subaduda masada pakli blekho makang basingdu loina kintharakli. Ningthau na. Noi bu lenga nu ne. Alu takpiyu ningthau. Thawai singdu karigidama mapangan kalibano. Taibang miyoy baga makoy ga lan suknabada hausik phawba
ꯃꯈꯣꯏꯅ ꯀꯔꯤꯒꯤꯗꯃꯛ ꯉꯝꯂꯤꯕꯅꯣ ꯈꯪꯕ꯭ꯔꯣ? ꯑꯂꯨꯅ ꯏꯅꯤꯡꯊꯧ ꯈꯪꯒꯦ ꯇꯧꯔꯒ ꯈꯪꯗ꯭ꯔꯦ ꯑꯩ ꯍꯥꯏꯒꯦ ꯇꯥꯎ ꯊꯋꯥꯏꯁꯤꯡꯗꯨꯗ ꯑꯩꯈꯣꯏꯅ ꯊꯦꯡꯕ ꯌꯥꯗꯕꯒꯤꯅꯤ ꯃꯩ ꯆꯥꯛꯄꯒꯤꯅꯤ ꯈꯪꯒꯅꯤꯀꯣ ꯀꯣꯝꯄꯥꯛꯅ ꯅꯤꯡꯊꯧꯗ ꯌꯥꯝ ꯉꯛꯅ ꯏꯅꯤꯡꯊꯧ ꯋꯥꯐꯝ ꯑꯃꯠꯇ ꯉꯔꯥꯡꯗꯣ ꯇꯦꯟꯁꯣꯡꯒ ꯃꯁꯛ ꯌꯥꯝꯅ ꯃꯥꯟꯅꯕ ꯅꯨꯄꯥ ꯑꯃ ꯑꯇꯤꯌꯥꯗ ꯄꯥꯏꯔꯒ ꯂꯥꯛꯏ ꯑꯗꯨꯒ ꯇꯥꯏꯔꯦꯜ ꯃꯅꯥ ꯄꯨꯊꯣꯔꯛꯏ ꯑꯗꯩꯗꯤ ꯅꯨꯄꯥꯗꯨꯅ ꯇꯦꯟꯁꯣꯡꯗꯣ ꯄꯨꯔꯒ ꯆꯠꯈ꯭ꯔꯦ ꯑꯇꯣꯝꯂꯥꯡ ꯀꯧꯕꯅꯤ ꯅꯨꯄꯥꯗꯣ ꯃꯥꯗꯤ ꯇꯥꯏꯕꯪ ꯃꯤꯅꯤ ꯂꯥꯟ ꯍꯩꯕꯗ ꯂꯝꯕꯥ ꯂꯩꯇꯕ ꯃꯤꯅꯤ ꯂꯧꯁꯤꯡ ꯋꯥꯠꯇꯕ ꯚꯨꯠ ꯂꯥꯏ ꯃꯥꯌꯣꯛꯅꯕ ꯉꯝꯕ ꯃꯤꯇ꯭ꯔꯪ ꯂꯩꯋꯥ ꯍꯩꯕ ꯃꯤꯅꯤ ꯇꯦꯟꯁꯣꯡꯗꯣ ꯑꯇꯣꯝꯂꯥꯡꯒꯤ ꯃꯁꯛ ꯂꯧꯔꯒ ꯁꯦꯝꯈꯤꯕꯅꯤ ꯑꯃꯅ ꯃꯁꯝ ꯃꯨꯕꯅꯤ ꯑꯃꯅ ꯃꯁꯝ ꯉꯥꯡꯕꯅꯤ ꯑꯩꯅ ꯃꯣꯏ ꯑꯅꯤꯁꯦ ꯃꯁꯛ ꯃꯥꯟꯅꯩ ꯇꯦꯟꯁꯣꯡꯒ ꯑꯇꯣꯝꯂꯥꯡꯒ ꯃꯁꯛꯁꯦ ꯈꯪꯗ꯭ꯔꯦ ꯍꯥꯏꯗꯅ ꯅꯣꯡꯄꯣꯛ ꯂꯥꯏꯗ ꯍꯥꯏꯖꯔꯨꯕꯗ ꯇꯦꯟꯁꯣꯡꯒꯤ ꯃꯁꯝꯗꯣ ꯉꯥꯡꯍꯟꯕꯤꯔꯝꯕꯅꯤ ꯃꯣꯏ ꯃꯔꯤꯗꯤ ꯅꯤꯡꯊꯧꯒꯤ ꯋꯥꯔꯤꯗꯨ ꯐꯥꯒꯤ ꯑꯣꯏꯔꯕꯣꯏ ꯅꯤꯡꯗꯨꯅ ꯅꯣꯛꯂꯤ ꯄꯤꯛꯇ꯭ꯔꯨꯅ ꯅꯤꯡꯊꯧꯗ ꯋꯥꯍꯪ ꯑꯃ ꯍꯪꯂꯛꯏ ꯏꯅꯤꯡꯊꯧ ꯄꯤꯛꯇ꯭ꯔꯨ ꯅꯪꯒꯤꯗꯣ ꯋꯥꯍꯪ ꯑꯃ ꯍꯪꯅꯤꯡꯕ ꯃꯥꯜꯂꯤꯗ ꯅꯪꯅ ꯍꯪꯕ ꯋꯥꯍꯪꯁꯦ ꯅꯥꯇꯩ ꯆꯥꯕꯗꯤ ꯑꯣꯏꯔꯣꯏꯅꯦ ꯍꯥ ꯍꯣꯏ ꯅꯤꯡꯊꯧ ꯉꯁꯤꯒꯤ ꯋꯥꯍꯪꯁꯤꯗꯤ ꯍꯥꯏꯐꯦꯠ ꯋꯥꯔꯧꯖꯕꯒꯤ ꯃꯑꯣꯡꯗ ꯍꯪꯒꯗꯕ ꯋꯥꯍꯪꯅꯤ ꯍꯥꯏꯇꯥꯔꯦ ꯑꯣ ꯍꯪꯉꯣ ꯄꯤꯛꯇ꯭ꯔꯨꯗꯨ ꯃꯣꯏ ꯑꯍꯨꯝꯗ ꯍꯥꯟꯅ ꯌꯦꯡꯉꯤ ꯑꯗꯨꯒ ꯅꯤꯡꯊꯧꯗ ꯑꯣꯟꯁꯤꯜꯂꯒ ꯏꯅꯤꯡꯊꯧꯒꯤ ꯑꯇꯣꯝꯂꯥꯡ ꯀꯧꯕ ꯑꯊꯣꯏꯕ ꯂꯥꯟꯃꯤ ꯑꯃ ꯂꯩꯔꯒ ꯑꯩꯈꯣꯏꯗ ꯑꯃꯨꯛ ꯇꯦꯟꯁꯣꯡꯗꯣ ꯊꯤꯍꯜꯂꯤꯕ ꯀꯔꯤꯒꯤꯅꯣ ꯂꯩꯕꯥꯛ ꯃꯤꯌꯥꯝ ꯃꯤꯄꯥꯏꯅꯗꯅꯕ ꯑꯩꯅ ꯁꯤꯟꯕ ꯂꯥꯂꯣꯡꯅꯤ ꯄꯤꯛꯇ꯭ꯔꯨ ꯇꯦꯟꯁꯣꯡ ꯁꯦꯟꯅꯅꯕꯒꯤꯗꯃꯛ ꯑꯇꯣꯝꯂꯥꯡ ꯂꯩꯔꯤ ꯑꯗꯣ ꯑꯇꯣꯝꯂꯥꯡꯗꯤ ꯑꯔꯣꯟꯕ ꯂꯥꯟꯃꯤꯅꯤ ꯚꯨꯠ ꯃꯥꯟꯕ ꯊꯋꯥꯏꯁꯤꯡ ꯑꯗꯨꯅ ꯂꯥꯛꯄꯗ ꯂꯝꯂꯛꯀꯤ ꯁꯥ ꯎꯆꯦꯛꯁꯤꯡ ꯁꯤꯔꯛꯄꯗꯒꯤ ꯑꯩꯅ ꯂꯩꯕꯥꯛ ꯑꯁꯤꯒꯤ ꯃꯤꯌꯥꯝꯗ ꯀꯤꯗꯅꯕ ꯎꯠ ꯆꯥꯏꯕꯅꯤ ꯅꯣꯏꯒꯨꯝꯕ ꯀꯌꯥ ꯑꯃ ꯁꯥ ꯌꯦꯟ ꯆꯥꯕ ꯃꯤꯑꯣꯏꯁꯤꯡ ꯂꯩꯔꯦ ꯍꯥꯏꯖꯤꯜꯂꯒ ꯐꯥꯅꯕ ꯑꯩꯅ ꯊꯥꯗꯣꯛꯄꯅꯤ ꯍꯧꯖꯤꯛꯇꯤ ꯅꯣꯏ ꯋꯥꯔꯤꯁꯤꯡꯁꯦ ꯋꯥꯈꯜ ꯇꯥꯔꯦꯀꯣ ꯃꯣꯏ ꯃꯔꯤꯗꯨ ꯁꯥꯎꯅꯤꯡꯕꯅ ꯂꯣꯏꯔꯦ ꯑꯗꯨꯅ ꯑꯂꯨꯅ ꯍꯥꯏꯔꯛꯏ ꯑꯗꯨꯗꯤ ꯏꯅꯤꯡꯊꯧ ꯑꯩꯈꯣꯏꯅ ꯇꯦꯟꯁꯣꯡ ꯐꯥꯕ ꯉꯝꯂꯤꯁꯤꯅ ꯀꯔꯤꯒꯤ ꯅꯤꯡꯊꯧꯒꯤ ꯑꯔꯣꯟꯕ ꯂꯥꯂꯣꯡꯁꯤꯡ ꯂꯣꯏꯅ ꯍꯥꯏꯗꯣꯔꯛꯏ ꯅꯣꯏꯅ ꯃꯤ ꯑꯃ ꯍꯦꯛ ꯅꯔꯛ ꯃꯣꯡꯁꯣꯡꯗꯒꯤ ꯐꯥꯔꯛꯄꯗ ꯃꯤꯑꯣꯏꯗꯣ ꯑꯩꯅ ꯌꯦꯟ ꯆꯥꯕꯗꯨꯅꯤ ꯍꯥꯏꯒꯗꯣꯏꯅꯤ ꯂꯥꯏꯕꯛ ꯊꯤꯕ ꯍꯥꯏꯒꯗ꯭ꯔꯥ ꯅꯣꯏꯅ ꯇꯦꯟꯁꯣꯡꯗꯣ ꯂꯥꯏ ꯅꯤꯡꯂꯤꯉꯩꯗ ꯍꯦꯛ ꯊꯦꯡꯅꯔꯨꯔꯦ ꯍꯧꯖꯤꯛ ꯑꯇꯣꯝꯂꯥꯡꯅ ꯇꯦꯟꯁꯣꯡꯗꯨ ꯄꯨꯔꯛꯂꯅꯤ ꯑꯂꯨ ꯀꯣꯝꯄꯥꯛ ꯄꯤꯛꯇ꯭ꯔꯨ ꯑꯃꯁꯤꯗꯤ ꯃꯃꯤꯡ ꯈꯪꯗ꯭ꯔꯦꯅꯦ ꯅꯣꯏ ꯃꯔꯤꯒꯤ ꯑꯋꯥꯃꯟ ꯀꯔꯤ ꯄꯤꯌꯨ ꯍꯥꯏꯕꯅꯣ ꯍꯥꯏꯌꯨ ꯀꯔꯤ ꯄꯥꯝꯃꯤ ꯑꯩꯉꯣꯟꯗ ꯍꯥꯏꯌꯨꯅꯦ ꯑꯂꯨꯅ ꯀꯣꯝꯄꯥꯛ ꯄꯤꯛꯇ꯭ꯔꯨ ꯈꯣꯏꯗꯣꯝ ꯌꯨꯝꯗ ꯆꯠꯂꯁꯤ ꯂꯥꯛꯑꯣ ꯆꯥꯛ ꯆꯥꯊꯣꯛꯂꯒ ꯌꯨꯝꯗ ꯒ꯭ꯌꯥꯟ ꯇꯥꯅ ꯇꯨꯝꯊꯔꯨꯁꯤ ꯆꯠꯂꯁꯤ ꯂꯥꯛꯑꯣ ꯃꯣꯏ ꯃꯔꯤꯗꯨ ꯇꯨꯃꯤꯟꯅ ꯊꯣꯛꯈ꯭ꯔꯦ ꯇꯦꯟꯁꯣꯡꯒ ꯑꯇꯣꯝꯂꯥꯡꯒꯗꯨ ꯅꯤꯡꯊꯧ ꯀꯣꯅꯨꯡꯒꯤ ꯆꯦꯛꯄꯜ ꯑꯋꯥꯡꯕꯗꯨꯗ ꯆꯣꯡꯁꯤꯜꯂꯛꯏ ꯑꯗꯨꯒ ꯅꯤꯡꯊꯧꯒꯤ ꯃꯅꯥꯛꯇ ꯆꯪꯂꯛꯏ ꯑꯇꯣꯝꯂꯥꯡꯅ ꯅꯤꯡꯊꯧ ꯍꯧꯖꯤꯛ ꯂꯩꯕꯥꯛ ꯑꯁꯤꯒꯤ ꯈꯨꯟꯖꯥꯔꯣꯏꯁꯤꯡꯁꯦ ꯈꯨꯗꯣꯡꯊꯤꯕ ꯇꯥꯒꯗꯧꯔꯦ ꯑꯩꯅ ꯈꯪꯂꯤꯕ ꯂꯩꯋꯥꯁꯤꯡ ꯑꯁꯦ ꯌꯨꯝꯊꯣꯡ ꯈꯨꯗꯤꯡꯃꯛꯇ ꯇꯝꯗꯕ ꯌꯥꯗꯕ ꯃꯇꯥꯡ ꯍꯥꯏꯕꯗꯨ ꯌꯧꯔꯛꯂꯦ ꯅꯤꯡꯊꯧꯅ ꯅꯪꯒꯤ ꯂꯩꯋꯥꯁꯤꯡꯗꯨꯗꯤ ꯑꯔꯥꯏꯕꯗꯤ ꯅꯠꯇꯦ ꯌꯥꯝꯈ꯭ꯔꯕ ꯃꯤꯑꯣꯏ ꯂꯤꯁꯤꯡ ꯀꯌꯥ ꯑꯁꯤꯗ ꯀꯔꯝ ꯍꯥꯏꯅ ꯆꯤꯟꯐꯥ ꯄꯨꯍꯟꯒꯅꯤ ꯑꯇꯣꯝꯂꯥꯡ ꯇꯦꯟꯁꯣꯡꯗꯨ ꯅꯤꯡꯊꯧꯒꯤ ꯀꯥꯗ ꯊꯥꯔꯤꯕ ꯐꯝꯐꯝ ꯑꯗꯨꯗ ꯇꯞꯅ ꯐꯝꯃꯤ ꯑꯗꯨꯒ ꯑꯇꯣꯝꯂꯥꯡꯗ ꯌꯦꯡꯂꯒ ꯑꯔꯥꯏꯕ ꯊꯕꯛꯅꯤ ꯅꯤꯡꯊꯧ ꯑꯇꯣꯝꯂꯥꯡꯒꯤ ꯂꯩꯋꯥꯁꯤꯡꯗꯣ ꯂꯥꯟꯃꯤ ꯈꯨꯗꯤꯡꯃꯛꯇ ꯏꯔꯒ ꯄꯤꯌꯨ ꯑꯗꯨꯒ ꯌꯨꯝꯊꯣꯡ ꯈꯨꯗꯤꯡꯃꯛꯇ ꯂꯩꯋꯥꯁꯤꯡꯗꯨ ꯏꯍꯜꯂꯨ ꯐꯠꯇꯕ ꯊꯋꯥꯏꯁꯤꯡꯗꯨꯅ ꯆꯪꯂꯛꯄꯗ ꯂꯩꯋꯥꯗꯨ ꯁꯣꯜꯂꯒ ꯃꯁꯥ ꯃꯇꯣꯝꯇ ꯉꯥꯛꯊꯣꯛꯆꯁꯅꯤ ꯑꯇꯣꯝꯂꯥꯡꯗꯨ ꯇꯦꯟꯁꯣꯡꯗ ꯌꯦꯡꯂꯒ ꯃꯣꯃꯣꯟ ꯅꯣꯛꯏ ꯅꯤꯡꯊꯧꯅ ꯇꯦꯟꯁꯣꯡ ꯌꯥꯏꯅꯦ ꯅꯪꯒꯤ ꯀꯣꯛꯁꯦ ꯑꯔꯥꯏꯕ ꯊꯕꯛꯁꯦ ꯀꯌꯥꯗ ꯂꯨꯅ ꯈꯜꯂꯨꯔꯕꯅꯣ ꯑꯩꯅ ꯂꯥꯟꯃꯤ ꯑꯃ ꯁꯒꯣꯜ ꯊꯧꯔꯒ ꯀꯣꯅꯨꯡꯗ ꯆꯦꯟꯁꯤꯜꯂꯛꯏ ꯇꯦꯟꯁꯣꯡꯒ ꯑꯇꯣꯝꯂꯥꯡꯒꯗꯨ ꯂꯥꯟꯃꯤꯒꯤ ꯃꯅꯥꯛꯇ ꯆꯪꯉꯤ ꯇꯦꯟꯁꯣꯡꯅ ꯅꯪꯒꯤ ꯄꯥꯎꯗꯣ ꯅꯤꯡꯊꯧꯗ ꯍꯥꯟꯅ ꯇꯝꯃꯨꯁꯣ ꯑꯇꯣꯝꯂꯥꯡ ꯂꯩꯕꯥꯛꯁꯤꯒꯤ ꯈꯨꯜ ꯈꯔꯗ ꯊꯋꯥꯏꯁꯤꯡꯅ ꯇꯥꯏꯕꯪ ꯃꯤ ꯍꯥꯠꯄ ꯍꯧꯔꯛꯂꯤ ꯂꯥꯟꯃꯤ ꯑꯁꯤꯅ ꯂꯥꯛꯂꯤꯕꯁꯤꯁꯨ ꯄꯥꯎ ꯑꯁꯤ ꯇꯝꯕꯅꯤ ꯏꯕꯥꯅꯤ ꯊꯤꯟꯊꯕ ꯌꯥꯗ꯭ꯔꯦ ꯂꯥꯟꯃꯤ ꯉꯥꯏꯕꯁꯨ ꯌꯥꯗ꯭ꯔꯦ ꯑꯇꯣꯝꯂꯥꯡꯒ ꯇꯦꯟꯁꯣꯡꯒꯗꯨ ꯂꯩꯕꯥꯛ ꯑꯗꯨꯒꯤ ꯌꯨꯝꯊꯣꯡ ꯈꯨꯗꯤꯡꯒꯤ ꯊꯣꯡꯖꯤꯜꯗ ꯑꯇꯣꯝꯂꯥꯡꯒꯤ ꯂꯩꯋꯥꯁꯤꯡꯗꯨ ꯏꯕ ꯍꯧꯔꯝꯃꯤ ꯑꯗꯨꯒ ꯑꯇꯣꯝꯂꯥꯡꯒꯤ ꯂꯩꯋꯥꯁꯤꯡꯗꯨ ꯃꯈꯥ ꯁꯨꯝꯅ ꯏꯔꯤ ꯂꯩꯕꯥꯛ ꯑꯁꯤꯒꯤ ꯃꯐꯝ ꯈꯨꯗꯤꯡꯗ ꯐꯠꯇꯕ ꯊꯋꯥꯏꯁꯤꯡꯅ
ꯂꯥꯟꯗꯥꯕ ꯍꯧꯔꯛꯂꯦ꯫ ꯌꯨꯝꯊꯣꯡ ꯈꯨꯗꯤꯡꯗ ꯏꯔꯝꯂꯤꯕ ꯋꯥꯍꯩꯁꯤꯡꯁꯦ ꯆꯤꯟꯐꯥ ꯄꯨꯕꯤꯌꯨ꯫ ꯋꯥꯍꯩꯁꯤꯡ ꯑꯁꯤꯅ ꯈꯨꯠꯂꯥꯏ ꯑꯣꯏꯒꯗꯧꯔꯤꯕꯅꯤ꯫ ꯐꯠꯇꯕ ꯊꯋꯥꯏꯁꯤꯡ ꯑꯗꯨꯅ ꯂꯥꯟꯗꯥꯔꯛꯄꯗ ꯂꯩꯋꯥꯁꯤ ꯁꯣꯟꯕꯤꯌꯨ꯫ ꯇꯦꯟꯁꯣꯡ ꯑꯃꯗꯤ ꯑꯇꯣꯝꯂꯥꯡ ꯃꯈꯣꯏ ꯑꯅꯤꯅ ꯃꯤꯠ ꯀꯨꯞꯄꯗ ꯌꯨꯝꯊꯣꯡ ꯂꯤꯁꯤꯡ ꯀꯌꯥꯗ ꯋꯥꯍꯩꯁꯤꯡꯗꯨ ꯏꯔꯝꯃꯤ꯫ ꯃꯈꯣꯏ ꯑꯅꯤꯅ ꯆꯦꯟꯕꯗ ꯂꯩꯀꯥꯏ ꯈꯨꯜꯗ ꯁꯥꯟꯅꯔꯤꯕ ꯑꯣꯀꯣꯟ ꯌꯦꯡꯒꯣꯟꯁꯤꯡꯗ ꯀꯨꯞꯄ ꯁꯔꯨ ꯏ ꯃꯈꯣꯏꯁꯤꯡꯗꯨ ꯐꯔ ꯐꯔ ꯍꯥꯏꯔꯒ ꯂꯩꯍꯧꯏ꯫ ꯌꯨꯝꯗ ꯂꯣꯏꯕ ꯍꯨꯏꯁꯤꯡꯁꯨ ꯑꯇꯣꯝꯂꯥꯡꯒ ꯇꯦꯟꯁꯣꯡꯒ ꯎꯕꯗ ꯄꯥꯡꯈꯣꯡꯗ ꯈꯣꯡꯂꯤ꯫ ꯈꯨꯜ ꯑꯃꯗꯅꯤ ꯍꯅꯨꯕꯤ ꯑꯃꯅ ꯌꯦꯟꯗꯣ ꯂꯩꯇ꯭ꯔꯕꯅꯤꯀꯣ, ꯌꯦꯟꯕꯤ ꯑꯃꯈꯛ ꯐꯨꯠꯂꯒ ꯃꯍꯤ ꯂꯧꯔꯒ ꯊꯛꯀꯦꯅ ꯊꯝꯕꯅꯤ, ꯑꯃꯨꯛ ꯂꯩꯔꯝꯗꯗꯅ ꯇꯣꯛꯑꯔꯅꯤꯁꯦ꯫ ꯍꯩ ꯅꯨꯡꯊꯤꯜ ꯄꯣꯕꯁꯤꯗꯕꯨ ꯃꯤꯒꯤ ꯌꯦꯟ ꯍꯨꯔꯥꯟꯕ ꯂꯥꯛꯂꯤꯕꯕꯨ ꯅꯤꯡꯊꯧꯅꯦꯅ ꯀꯃꯥꯏ ꯇꯧꯕꯖꯥꯠꯅꯣ ꯈꯪꯗꯦ꯫ ꯂꯥꯟꯃꯤ 50,000ꯃꯨꯛ ꯂꯩꯕꯕꯨ ꯍꯧꯖꯤꯛ ꯐꯥꯎꯕ ꯌꯦꯟ ꯍꯨꯔꯥꯟꯕ ꯃꯤ ꯑꯃ ꯐꯥꯎꯕ ꯐꯥꯕ ꯉꯝꯗꯦꯅꯦ, ꯑꯂꯨ ꯃꯥꯟꯕ ꯅꯤꯡꯊꯧꯗꯣ꯫ ꯏꯃꯨꯡꯗꯒꯤ ꯑꯂꯨꯅ ꯆꯥꯛ ꯆꯥꯅ ꯆꯥꯅ ꯃꯕꯣꯛꯇ ꯂꯥꯎꯔꯛꯏ꯫ ꯏꯕꯣꯛ, ꯍꯤꯡ ꯀꯥꯔꯒ ꯂꯥꯛꯏꯉꯩꯁꯤꯗ ꯑꯩꯒꯤ ꯃꯤꯡꯗꯣ ꯁꯤꯖꯤꯟꯅꯔꯒ ꯅꯤꯡꯊꯧꯗꯣ ꯑꯃꯨꯛ ꯆꯩꯕꯤꯔꯅꯨ꯫ ꯍꯣꯏ ꯌꯥꯔꯦ꯫ ꯉꯁꯥꯏꯗꯒꯤ ꯉꯥꯡꯂꯤꯕ ꯍꯅꯨꯕꯤꯗꯨꯗꯤ ꯑꯂꯨꯒꯤ ꯃꯕꯣꯛ ꯑꯣꯏꯔꯝꯂꯦ꯫ ꯍꯅꯨꯕꯤꯗꯨꯅ ꯏꯍꯦ, ꯑꯩꯒꯤꯁꯦ ꯅꯪꯒꯤ ꯃꯤꯆꯪ ꯆꯪꯂꯤꯅꯤꯅꯦꯕꯣ꯫ ꯀꯔꯤꯅꯣ ꯊꯣꯡꯖꯤꯜꯗ ꯏꯔꯤꯕꯁꯤꯡ ꯑꯁꯤꯅ ꯀꯔꯤ ꯍꯥꯏꯔꯤꯕꯅꯣ? ꯌꯨꯝꯒꯤ ꯃꯤꯑꯣꯏ ꯈꯨꯗꯤꯡꯃꯛ ꯋꯥꯍꯩꯁꯤꯡꯁꯤ ꯆꯤꯟꯐꯥ ꯄꯨꯕꯤꯌꯨ꯫ ꯐꯠꯇꯕ ꯊꯋꯥꯏꯁꯤꯡꯅ ꯂꯥꯟꯗꯥꯔꯛꯂꯦ꯫ ꯍꯅꯨꯕꯤꯅ ꯊꯣꯡꯖꯤꯜꯗ ꯏꯔꯝꯂꯤꯕꯁꯤꯡꯗꯨ ꯄꯥꯔꯨꯕꯗ ꯑꯂꯨꯗꯤ ꯃꯁꯥꯗꯨ ꯅꯤꯛꯈꯤꯗꯅ ꯆꯥꯛꯇꯨ ꯃꯌꯥꯗ ꯅꯝꯕꯒ ꯉꯝꯗ꯭ꯔꯦ꯫ ꯃꯅꯥꯇꯣꯟꯗ ꯈꯔ ꯅꯝꯁꯤꯟ, ꯃꯃꯤꯠꯇ ꯈꯔ ꯅꯝꯁꯤꯟ, ꯃꯃꯥꯏꯗꯨ ꯆꯥꯛꯀꯤ ꯆꯥꯛ ꯉꯥꯛꯇ ꯄꯨꯝꯇꯩ ꯇꯩꯔꯦ꯫ ꯅꯥꯀꯜ ꯑꯃꯔꯣꯝꯗꯅ ꯊꯋꯥꯏꯁꯤꯡꯗꯨꯅ ꯇꯥꯏꯕꯪ ꯃꯤ ꯀꯌꯥ ꯍꯜꯂꯛꯇꯨꯅ ꯄꯥꯛꯇꯛꯅ ꯁꯤꯔꯝꯃꯤ꯫ ꯊꯋꯥꯏ ꯑꯃꯅ ꯇꯥꯏꯕꯪ ꯃꯤ ꯑꯣꯜꯂꯒ ꯃꯈꯣꯏꯅ ꯆꯥꯔꯕ ꯆꯤꯟꯖꯥꯛꯁꯤ ꯃꯍꯥꯎ ꯇꯪꯅꯤꯡꯉꯤ꯫ ꯑꯗꯨ ꯑꯣꯏꯕ ꯇꯥꯔꯕꯗꯤ ꯀꯔꯝꯅ ꯇꯥꯏꯕꯪ ꯃꯤꯒꯤ ꯍꯛꯆꯥꯡ ꯂꯧꯒꯅꯤ, ꯁꯤꯖꯤꯟꯅꯒꯅꯤ? ꯊꯋꯥꯏꯁꯤꯡꯗꯨꯅ ꯃꯤ ꯍꯥꯠꯄ ꯍꯧꯔꯛꯂꯤꯉꯩ ꯇꯟꯖꯥꯗꯨꯗ ꯇꯦꯟꯁꯣꯡꯒ ꯇꯣꯝꯂꯥꯡꯒꯗꯨ ꯊꯋꯥꯏꯁꯤꯡ ꯑꯗꯨꯒꯤ ꯃꯅꯥꯛꯇ ꯁꯠ ꯂꯥꯎꯅ ꯄꯥꯏꯁꯤꯜꯂꯛꯏ꯫ ꯑꯗꯨꯒ ꯇꯦꯟꯁꯣꯡꯅ ꯍꯥꯏꯔꯛꯏ, ꯂꯥꯏꯃꯛꯅ ꯐꯥꯎꯕ ꯁꯤꯖꯤꯟꯅꯕ ꯉꯝꯗ꯭ꯔꯕ ꯑꯩꯒꯤ ꯍꯛꯆꯥꯡꯁꯤꯗ ꯐꯠꯇꯕ ꯚꯨꯠ ꯄ꯭ꯔꯦꯠ ꯅꯣꯏꯅꯗꯤ ꯀꯔꯝꯅ ꯑꯩꯒꯤ ꯍꯛꯆꯥꯡꯁꯤ ꯂꯧꯒꯅꯤ? ꯑꯩꯗꯤ ꯁꯤꯕꯁꯨ ꯅꯥꯏꯗꯦꯗꯣ, ꯆꯩꯅꯥꯁꯨ ꯐꯥꯎꯗꯦꯗꯣ꯫ ꯇꯥꯏꯕꯪ ꯃꯤꯕꯨ ꯀꯜꯂꯒꯦ ꯍꯥꯏꯗꯅ ꯇꯥꯏꯕꯪ ꯄꯥꯟꯁꯦ ꯁꯦꯟꯅꯔꯤꯕꯅꯤ꯫ ꯊꯋꯥꯏꯅ ꯃꯤꯑꯣꯏꯕꯕꯨ ꯈꯨꯗꯨꯝ ꯆꯟꯕ ꯉꯝꯂꯣꯏ, ꯑꯃꯝꯕ ꯅꯔꯛ ꯃꯣꯡꯁꯣꯡꯗ ꯍꯟꯈ꯭ꯔꯣ ꯅꯣꯏ꯫ ꯊꯋꯥꯏ ꯑꯃꯅ ꯑꯅꯤꯁꯤꯗꯤ ꯄꯥꯏꯕ ꯍꯩꯅ꯫ ꯑꯇꯣꯝꯂꯥꯡꯅ ꯑꯣꯏ ꯊꯋꯥꯏ, ꯁꯣꯝꯗ ꯌꯦꯡꯂꯣ꯫ ꯊꯋꯥꯏꯁꯤꯡꯗꯨ ꯑꯇꯣꯝꯂꯥꯡꯗ ꯑꯃꯨꯛ ꯍꯨꯞꯇꯨꯅ ꯌꯦꯡꯂꯛꯏ꯫ ꯑꯇꯣꯝꯂꯥꯡꯅ ꯚꯨꯠ ꯄ꯭ꯔꯦꯠ ꯊꯋꯥꯏꯁꯥ, ꯂꯥꯟ ꯄꯥꯝꯂꯒꯗꯤ ꯍꯧꯔꯁꯤ, ꯊꯤꯟꯊꯕ ꯐꯠꯇꯦ꯫ ꯑꯔꯥꯟ ꯑꯍꯣꯏ ꯂꯩ ꯐꯗꯦꯗꯣ ꯇꯥꯏꯕꯪ ꯄꯥꯟꯁꯤꯗ, ꯚꯨꯠ ꯄ꯭ꯔꯦꯠ ꯂꯩꯍꯦꯗꯦꯗꯣ ꯃꯤꯑꯣꯏꯕꯒꯤ ꯃꯔꯛꯇ꯫ ꯆꯤꯡꯈꯥ ꯂꯩꯈꯥ ꯊꯥꯕꯁꯨ ꯐꯠꯇꯦ ꯍꯥꯏꯅꯤ꯫ ꯑꯋꯥꯏ ꯑꯈꯨꯝ ꯇꯧꯕꯗꯤ ꯅꯣꯡꯄꯣꯛ ꯂꯥꯏꯅ ꯃꯇꯝ ꯃꯥꯡꯍꯟꯕꯅꯤ ꯇꯥꯛꯄꯤꯗꯣ꯫ ꯑꯃꯝꯕꯒꯤ ꯁꯔꯨꯛꯇꯅ ꯚꯨꯠꯀꯤ, ꯑꯉꯥꯟꯕꯒꯤ ꯁꯔꯨꯛꯇꯅ ꯇꯥꯏꯕꯪ ꯃꯤꯑꯣꯏꯕꯒꯤ ꯍꯥꯏꯕ ꯄꯥꯎꯔꯧ ꯂꯩꯗꯣ꯫ ꯊꯤꯟꯊꯕ ꯐꯠꯇꯦꯗꯣ ꯁꯔꯤꯁꯣ꯫ ꯑꯇꯣꯝꯂꯥꯡꯗꯨ ꯃꯥꯒꯤ ꯇꯥꯏꯔꯦꯜ ꯄꯨꯡꯐꯥꯏ ꯃꯅꯥꯁꯤꯡꯗꯨ ꯁꯠ ꯂꯥꯎꯅ ꯄꯨꯊꯣꯔꯛꯏ꯫ ꯊꯋꯥꯏ ꯑꯃꯅ ꯃꯥꯒꯤ ꯑꯁꯤꯒꯤ ꯎꯅꯥꯁꯦ ꯄꯨꯊꯣꯔꯛꯂꯗꯧꯅꯤ꯫ ꯆꯨꯝꯅꯒꯤ ꯂꯥꯟ ꯁꯨꯛꯅꯁꯤ, ꯅꯣꯏꯅ ꯉꯝꯃꯦ ꯑꯩꯈꯣꯏ ꯆꯠꯆꯈꯤꯒꯦ, ꯑꯩꯈꯣꯏꯅ ꯉꯝꯃꯦ ꯅꯣꯏ ꯂꯣꯏꯅ ꯍꯥꯠꯇꯣꯛꯄꯤꯒꯦ꯫ ꯑꯇꯣꯝꯂꯥꯡꯅ ꯑꯩꯈꯣꯏꯅ ꯉꯝꯂꯦ ꯅꯣꯏ ꯂꯣꯏꯅ ꯍꯥꯠꯀꯗꯧꯔꯤꯕꯅꯤ, ꯂꯦꯝꯅ ꯑꯃꯠꯇ ꯊꯥꯔꯣꯏ꯫ ꯑꯇꯣꯝꯂꯥꯡꯗꯨ ꯃꯊꯛꯇ ꯁꯠ ꯂꯥꯎꯅ ꯄꯥꯏꯈꯠꯂꯛꯏ꯫ ꯑꯗꯨꯒ ꯃꯥꯒꯤ ꯇꯥꯏꯔꯦꯜ ꯃꯅꯥꯁꯤꯡꯗꯨ ꯃꯗꯨꯅ ꯀꯟꯕ ꯍꯧꯔꯛꯏ꯫ ꯊꯋꯥꯏ ꯈꯔꯗꯤ ꯃꯩ ꯆꯥꯛꯂꯒ ꯄꯣꯈꯥꯏꯕ ꯍꯧꯔꯛꯏ꯫ ꯊꯋꯥꯏ ꯑꯃꯅ ꯀꯟꯅ ꯂꯥꯎꯔꯛꯏ, ꯑꯩꯅ ꯁꯤꯗ꯭ꯔꯤꯉꯩ ꯑꯁꯣꯟꯕ ꯇꯥꯏꯕꯪ ꯃꯤ ꯈꯔꯗꯤ ꯂꯣꯏꯁꯤꯜꯂꯝꯗꯕ ꯌꯥꯗꯦꯗꯣ꯫ ꯊꯋꯥꯏ 1,000,000ꯃꯨꯛ ꯈꯨꯟ ꯈꯔꯗ ꯍꯣꯗꯅ ꯄꯥꯏꯁꯤꯟꯈꯤ꯫ ꯑꯗꯨꯒ ꯃꯤ ꯀꯧꯊꯣꯛꯄ ꯍꯧꯔꯛꯏ꯫ ꯑꯇꯣꯝꯂꯥꯡꯒꯤ ꯂꯩꯋꯥ ꯄꯥꯍꯧꯗꯕ ꯃꯤꯑꯣꯏ ꯀꯌꯥ ꯊꯋꯥꯏꯁꯤꯡ ꯑꯗꯨꯅ ꯇꯨꯝꯅ ꯍꯥꯠꯄ ꯍꯧꯔꯛꯏ꯫ ꯂꯩꯋꯥ ꯑꯗꯨꯕꯨ ꯁꯣꯜꯍꯧꯕ ꯃꯤꯑꯣꯏ ꯀꯌꯥ ꯑꯃꯗꯤ ꯊꯋꯥꯏꯁꯤꯡ ꯑꯗꯨꯅ ꯊꯦꯡꯕꯗ ꯃꯩ ꯆꯥꯛꯄ ꯉꯝꯂꯝꯗꯦ꯫ ꯊꯋꯥꯏ ꯑꯃꯅ ꯆꯥꯛꯇꯦꯅ, ꯂꯩꯋꯥ ꯍꯩꯕ ꯇꯥꯏꯕꯪ ꯃꯤꯅꯤ, ꯂꯩꯋꯥ ꯍꯩꯇꯕ ꯇꯥꯏꯕꯪ ꯃꯤꯁꯨ ꯑꯗꯨꯝ ꯂꯩꯔꯤ, ꯃꯣꯏ ꯍꯥꯟꯅ ꯂꯣꯏꯁꯤꯜꯂꯨꯈꯤꯁꯤ, ꯂꯥꯛꯑꯣ ꯊꯋꯥꯏꯁꯥ ꯂꯥꯛꯑꯣ꯫ ꯊꯋꯥꯏꯁꯤꯡꯗꯨꯅ ꯂꯩꯋꯥ ꯄꯥꯍꯧꯗꯕ ꯃꯤꯑꯣꯏ ꯀꯌꯥ ꯍꯥꯠꯂꯝꯃꯤ꯫ ꯅꯤꯡꯊꯧꯒꯤ ꯂꯥꯟꯃꯤ ꯀꯌꯥꯁꯨ ꯊꯋꯥꯏꯁꯤꯡꯗꯨꯅ ꯊꯦꯡꯕꯗ ꯃꯩ ꯊꯥꯔꯒ ꯍꯥꯠꯄ ꯍꯧꯔꯝꯃꯤ꯫ ꯑꯇꯣꯝꯂꯥꯡꯅꯁꯨ ꯊꯋꯥꯏꯁꯤꯡꯗ ꯀꯣꯏꯇꯥꯟ ꯇꯥꯟꯅꯔꯒ
Tarel manana kan-kanduna hatpada tangkay ama loisilagli. Thaway amana kana laura'i. Aikoy na maru oiribadi tensong hariba nungpuklay na sembasini. Tu. Thaway miril sing puna tasilasido. Aduga tu. Tensong buhan halasido. Aikoy siradi maamani pukisi. Thaway singdu puna taksilagpaga. Tensong lang na Taren pungpay manangak tapan ba. Pambi asawa ma marayaw na prok puglai. Taren pambidu kung nang ani muksaurami. Thaway amana. Ay di siyale. Nakalsom na su. Atom lang na Taren manapay ba miyoy kaya ma hupta na purai. Aduga Thaway singdu koisin bahurakli. Thaway miril pun na taksilagpaduda. Tensong langi pazaraba Tarel pambidu na pop law na kanthalai. Thaway mirel paithorak pasingadu atom langi Tarel manana lam dana padrat law na kanthatli. Atiya mathakta paikat pasingdusu tana dana kanthatli Thaway singdu may hauraga phok-khai. Tensongi Tarel pambidu na Thaway mirel apunbadusu santharakpada Thaway singdu mathong maram amata khangnadre. Pokhairaga may saklaga tarakpasu kung gaya mayawrami. Laymayda paitharakpa Thaway kaya atom lang na purakpa miyoy singduna tana dana Tarel manana kanbada may loy na saklami. Thaway mirel singdu chien mangamdapadagi punna muktasilaga laura'i. Tu magi haksang kaklawbalakpani. Magi. Thaway yawdaba taibang mibu nakhoygi marakta layhaybra. Ha. Kanana khangmano maana hena tamthirakpraso. Thaway mirel singduna nokpada mayamdu nakong singja yairami. Atom lang di sauning mana loikre. Atom lang na tensong da yenglai. Tensongi Tarel pambida atom lang gi laywa singdu sonjin khibagum tawki. Mitkup amagi matungda tensong na magi Tarel pambidu thanggatlaga. Thaway mirel apunbaduda haijindana pop law na kantharai. Thaway singdu punna phok law na pokhairaga may pumsak-saklaga laymayda ut-olaga tarai. Matam kharagi tungdani tensongsu nongpok lagi laysang mamangda phamlaga nongpok ningthaubu khurumli. Atom langdo awangbu mathak amadagi songtharai aduga tensonggi manakta phamlaga tensongda. Tensong laina piba nanggi haksangda aigi thawayse amuk pirage. Nang aigi punsi amuk onasi. Miyoy bagi mahingso mahaw amuk tangudana. Tensong na atom langda. Nanggi saktam na semkiba aigi haksangni. Thaway magpandrapaso punsi mahingdi nangga chap manay atom lang. Atom lang do tensong da yenglaga mamit usili aduga nongpok ningthaugi hangduna thamliba laigi thonglom da yenglaga tuminalay. Tensong su mamit usinkre aduga nongpok laida onsilaga makoy anidu lainingli. Angakpagi matawni atom lang gi haksangdagi Thaway ama tholagtuna makoy anibo muksenari. Asam na tensong amadi atom langgana taibang palasida lakadaba khudungthibasingbu mayok na nabagidamak semsaduna amuk laykirami.